ꯄꯥꯎꯁꯤꯗ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯁ꯭ꯇꯦꯠ ꯂꯩꯉꯥꯛꯀ ꯀꯝꯄꯅꯤꯒ ꯃꯨꯛꯅꯔꯛꯄꯗꯒꯤ ꯂꯝꯗꯦꯡꯒꯤ ꯁꯣꯂꯤꯗ ꯋꯦꯁ ꯄ꯭ꯂꯥꯟꯠ ꯊꯕꯛ ꯂꯦꯞꯈ꯭ꯔꯦ꯫ ꯏꯝꯐꯥꯜ ꯏꯁ ꯗꯤꯁꯇ꯭ꯔꯤꯛꯀꯤ ꯇꯣꯈꯥꯏꯕ ꯁꯣꯂꯤꯗ ꯋꯦꯁ ꯄ꯭ꯂꯥꯟꯠ ꯊꯝꯕ ꯃꯊꯧ ꯇꯥꯔꯦ꯫ ꯂꯝꯗꯦꯡꯗ ꯂꯩꯕ ꯃꯅꯤꯄꯨꯔꯒꯤ ꯑꯃꯠꯇ ꯉꯥꯏꯔꯕ ꯁꯣꯂꯤꯗ ꯋꯦꯁ ꯃꯦꯅꯦꯖꯃꯦꯟꯠ ꯄ꯭ꯂꯥꯟꯠ ꯑꯁꯤꯒꯤ ꯄꯤꯐꯝ ꯊꯣꯛꯄ ꯁꯦꯜ ꯄꯤꯕꯤꯗ꯭ꯔꯦ ꯍꯥꯏꯕꯒꯤ ꯋꯥꯍꯧꯗ ꯁ꯭ꯇꯦꯠ ꯂꯩꯉꯥꯛꯀ ꯄ꯭ꯂꯥꯟꯠ ꯑꯁꯤꯕꯨ ꯆꯂꯥꯏꯔꯤꯕ ꯀꯝꯄꯅꯤꯒ ꯃꯨꯛꯅꯔꯛꯄꯗꯒꯤ ꯊꯥ ꯑꯁꯤꯒꯤ 29ꯗꯒꯤ ꯊꯕꯛ ꯂꯦꯞꯇꯨꯅ ꯂꯩꯈꯤꯕ ꯃꯔꯝꯅ ꯏꯝꯐꯥꯜꯒꯤ ꯇꯣꯉꯥꯟ ꯇꯣꯉꯥꯟꯕ ꯃꯐꯝꯁꯤꯡꯗꯒꯤ ꯄꯨꯔꯛꯄ ꯑꯃꯣꯠ ꯑꯀꯥꯏ ꯑꯃꯠꯇ ꯁꯣꯂꯤꯗ ꯋꯦꯁ ꯃꯦꯅꯦꯖꯃꯦꯟꯠ ꯄ꯭ꯂꯥꯟꯠ ꯑꯁꯤꯗ ꯊꯥꯍꯟꯈꯤꯗ꯭ꯔꯦ꯫ ꯏꯝꯐꯥꯜ ꯋꯦꯁ ꯗꯤꯁꯇ꯭ꯔꯤꯛꯀꯤ ꯂꯝꯗꯦꯡꯗ ꯂꯩꯔꯤꯕ ꯁꯣꯂꯤꯗ ꯋꯦꯁ ꯃꯦꯅꯦꯖꯃꯦꯟꯠ ꯄ꯭ꯂꯥꯟꯠ ꯑꯁꯤ ꯍꯧꯈꯤꯕ ꯀꯨꯝꯖꯥ 2016ꯀꯤ ꯗꯤꯁꯦꯝꯕꯔ ꯊꯥꯗꯒꯤ ꯃꯊꯧ ꯇꯧꯕ ꯍꯧꯈꯤꯕꯅꯤ꯫ ꯁꯣꯂꯤꯗ ꯋꯦꯁ ꯃꯦꯅꯦꯖꯃꯦꯟꯠ ꯄ꯭ꯂꯥꯟꯠ ꯑꯁꯤ ꯏꯝꯐꯥꯜ ꯃꯅꯨꯡꯗꯒꯤ ꯄꯨꯊꯣꯔꯛꯄ ꯑꯃꯣꯠ ꯑꯀꯥꯏꯁꯤꯡꯗꯒꯤ ꯀꯝꯄꯣꯁ ꯐꯔꯇꯤꯂꯥꯏꯖꯔ ꯑꯣꯟꯊꯣꯛꯅꯅꯕꯒꯤ ꯄꯥꯟꯗꯝꯗ ꯑꯍꯃꯗꯥꯕꯥꯗꯇ ꯕꯦꯁ ꯇꯧꯕ Innovative Eco Care Private Limited ꯑꯃꯁꯨꯡ ꯊꯥꯔꯃꯣꯇꯦꯛ ꯁꯤꯁꯇꯦꯝ ꯂꯤꯃꯤꯇꯦꯗ ꯀꯧꯕ ꯂꯅꯥꯏ ꯐꯥꯔꯝ ꯑꯅꯤ ꯑꯁꯤꯒ ꯄꯕ꯭ꯂꯤꯛ ꯄ꯭ꯔꯥꯏꯚꯦꯠ ꯄꯥꯔꯠꯅꯔꯁꯤꯞ, PPP ꯃꯣꯗꯦꯜꯗ ꯄꯥꯏꯈꯠꯈꯤꯕꯅꯤ꯫ ꯑꯗꯨꯕꯨ ꯍꯧꯈꯤꯕ ꯀꯨꯝꯖꯥ 2022ꯒꯤ ꯖꯨꯟ ꯊꯥꯗꯒꯤ ꯍꯧꯖꯤꯛ ꯐꯥꯎꯕ ꯄ꯭ꯂꯥꯟꯠ ꯑꯁꯤꯗ ꯑꯃꯣꯠ ꯑꯀꯥꯏ ꯊꯥꯕꯒꯤ ꯐꯤꯇꯤꯡ ꯆꯥꯔꯖ ꯑꯁꯤ ꯂꯩꯉꯥꯛꯀꯤ ꯃꯔꯤ ꯂꯩꯅꯕ ꯑꯣꯊꯣꯔꯤꯇꯤꯁꯤꯡꯅ ꯄꯤꯕꯤꯔꯛꯇ꯭ꯔꯦ ꯍꯥꯏꯕ ꯋꯥꯍꯧꯗꯒꯤ ꯀꯝꯄꯅꯤ ꯑꯁꯤꯅ ꯊꯕꯛ ꯂꯦꯞꯇꯨꯅ ꯂꯩꯈꯤꯕꯅꯤ ꯍꯥꯏꯅ ꯄ꯭ꯂꯥꯟꯠ ꯑꯁꯤꯒꯤ ꯃꯦꯅꯦꯖꯔꯅ ꯄꯥꯎꯆꯦ ꯑꯁꯤꯗ ꯇꯦꯂꯤꯐꯣꯟꯒꯤ ꯈꯨꯠꯊꯥꯡꯗ ꯐꯣꯡꯗꯣꯔꯛꯂꯤ꯫ ꯑꯁꯨꯝꯅ ꯄ꯭ꯂꯥꯟꯠ ꯑꯁꯤꯅ ꯊꯕꯛ ꯂꯦꯞꯇꯨꯅ ꯂꯩꯈꯤꯕ ꯑꯁꯤꯅ ꯃꯔꯝ ꯑꯣꯏꯔꯒ IMC ꯑꯃꯗꯤ ꯑꯇꯩ ꯑꯇꯣꯞꯄ ꯇꯣꯉꯥꯟ ꯇꯣꯉꯥꯟꯕ NGOꯁꯤꯡꯅ ꯏꯝꯐꯥꯜꯒꯤ ꯇꯣꯉꯥꯟ ꯇꯣꯉꯥꯟꯕ ꯃꯐꯝꯁꯤꯡꯗꯒꯤ ꯈꯣꯝꯗꯨꯅ ꯄꯨꯔꯛꯄ ꯑꯃꯣꯠ ꯑꯀꯥꯏꯁꯤꯡ ꯊꯥꯕ ꯌꯥꯗꯅ ꯂꯩꯔꯦ꯫ ꯑꯁꯤꯒꯨꯝꯕ ꯐꯤꯕꯝ ꯑꯁꯤ ꯃꯈꯥ ꯇꯥꯅ ꯁꯥꯡꯊꯔꯕꯗꯤ ꯏꯝꯐꯥꯜ ꯃꯅꯨꯡꯗ ꯑꯃꯣꯠ ꯑꯀꯥꯏꯅ ꯄꯤꯛ ꯊꯟꯕ ꯌꯥꯕꯒꯤ ꯐꯤꯕꯝꯗ ꯂꯥꯛꯀꯗꯧꯔꯤ꯫ ꯃꯦꯅꯦꯖꯔ ꯑꯁꯤꯅ ꯃꯈꯥ ꯇꯥꯅ ꯍꯥꯏ, IMC ꯑꯃꯗꯤ ꯑꯔꯕꯥꯟ ꯂꯣꯀꯦꯜ ꯕꯣꯗꯤꯁꯤꯡ ꯑꯁꯤꯅ ꯏꯝꯐꯥꯜꯒꯤ ꯇꯣꯉꯥꯟ ꯇꯣꯉꯥꯟꯕ ꯃꯐꯝꯁꯤꯡꯗꯒꯤ ꯅꯣꯡꯃꯗ ꯑꯃꯣꯠꯄ ꯇꯟ 150 ꯔꯣꯝ ꯄꯨꯁꯤꯜꯂꯛꯂꯤ, ꯑꯗꯨꯕꯨ ꯄ꯭ꯂꯥꯟꯠ ꯑꯁꯤꯒꯤ ꯀꯦꯄꯥꯁꯤꯇꯤ ꯑꯁꯤꯗꯤ ꯅꯣꯡꯃꯗ ꯇꯟ 100 ꯈꯛꯇꯃꯛ ꯑꯣꯏꯔꯤꯕꯅꯤ꯫ ꯃꯁꯤꯒꯤꯁꯨ ꯃꯊꯛꯇ ꯀꯝꯄꯅꯤ ꯑꯁꯤꯒ ꯂꯩꯉꯥꯛꯀ MOU ꯈꯨꯔꯦꯛ ꯄꯤꯅꯈꯤꯕ ꯃꯇꯝꯗꯗꯤ ꯅꯣꯡꯃꯗ ꯇꯟ 60ꯇꯃꯛ ꯂꯧꯕ ꯍꯥꯏꯅ ꯌꯥꯅꯈꯤꯕꯅꯤ꯫ ꯑꯁꯨꯝꯅ ꯅꯨꯃꯤꯠ ꯈꯨꯗꯤꯡꯒꯤ ꯑꯃꯣꯠꯄ ꯄꯨꯊꯣꯛꯄꯒꯤ ꯆꯥꯡ ꯍꯦꯟꯒꯠꯂꯛꯄꯗꯒꯤ ꯂꯦꯞꯄ ꯂꯩꯇꯅ ꯍꯦꯟꯒꯠꯂꯛꯄ ꯃꯔꯝꯅ ꯄ꯭ꯔꯣꯁꯦꯁ ꯇꯧꯅꯅꯕ ꯍꯣꯠꯅꯕꯗꯁꯨ ꯑꯋꯥꯕ ꯀꯌꯥ ꯃꯥꯌꯣꯛꯅꯩ꯫ ꯅꯥꯀꯜ ꯑꯃꯔꯣꯝꯗꯅ ꯏꯝꯐꯥꯜ ꯁ꯭ꯃꯥꯔꯠ ꯁꯤꯇꯤ ꯐꯦꯖ 2 ꯑꯊꯤꯡꯕ ꯀꯌꯥꯅ ꯏꯝꯐꯥꯜ ꯇꯨꯔꯦꯜꯒꯤ ꯅꯣꯡꯄꯣꯛ ꯂꯝꯕꯤ ꯄꯥꯛꯊꯣꯛꯄ ꯉꯝꯗ꯭ꯔꯦ꯫ ꯏꯟꯗꯤꯌꯥ ꯒꯚꯔꯟꯃꯦꯟꯠꯀꯤ Ministry of Housing and Urban Affairsꯀꯤ ꯃꯈꯥꯗ ꯄꯥꯏꯈꯠꯂꯤꯕ ꯏꯝꯐꯥꯜ ꯁ꯭ꯃꯥꯔꯠ ꯁꯤꯇꯤ ꯃꯤꯁꯟꯒꯤ ꯑꯅꯤꯁꯨꯕ ꯐꯦꯖꯇ ꯌꯥꯎꯔꯤꯕ ꯏꯝꯐꯥꯜ ꯇꯨꯔꯦꯜꯒꯤ ꯅꯣꯡꯄꯣꯛ ꯊꯪꯕ ꯇꯣꯔꯕꯥꯟꯗ ꯁꯥꯟꯖꯦꯟꯊꯣꯡꯗꯒꯤ ꯃꯤꯅꯨꯊꯣꯡ ꯐꯥꯎꯕ ꯆꯠꯂꯤꯕ ꯂꯝꯕꯤ ꯄꯥꯛꯊꯣꯛꯄꯒꯤ ꯊꯕꯛ ꯍꯧꯕ ꯉꯝꯗꯅ ꯂꯩꯔꯦ꯫ ꯂꯝꯕꯤ ꯑꯁꯤꯗ ꯂꯝ ꯈꯣꯞꯆꯤꯜꯂꯒ ꯌꯨꯝ ꯀꯩ ꯁꯥꯖꯤꯟꯕ ꯀꯌꯥ ꯌꯥꯎꯕꯅ ꯃꯗꯨꯕꯨ ꯇꯥꯎꯊꯣꯛꯅꯅꯕ ꯂꯩꯉꯥꯛꯅ ꯊꯕꯛ ꯂꯧꯈꯠꯄ ꯃꯇꯝꯗ ꯈꯨꯔꯧ ꯑꯣꯏꯔꯒ ꯂꯩꯕꯅ ꯊꯕꯛ ꯍꯧꯕ ꯉꯝꯗꯅ ꯂꯩꯕꯅꯤ ꯍꯥꯏꯔꯤ꯫ ꯄꯥꯎꯆꯦ ꯑꯁꯤꯅ ꯐꯪꯕ ꯄꯥꯎꯅ ꯍꯥꯏ, ꯍꯧꯖꯤꯛ ꯏꯝꯐꯥꯜ ꯁ꯭ꯃꯥꯔꯠ ꯁꯤꯇꯤ ꯃꯤꯁꯟꯒꯤ ꯑꯍꯥꯟꯕ ꯐꯦꯖꯇ ꯀꯪꯂꯥ ꯅꯣꯡꯄꯣꯛ ꯇꯣꯔꯕꯥꯟ ꯁꯦꯝꯒꯠꯄ, ꯏꯝꯐꯥꯜꯒꯤ ꯈ꯭ꯋꯥꯏꯔꯝꯕꯟ ꯀꯩꯊꯦꯜ ꯃꯅꯨꯡ ꯐꯥꯎꯔꯒ ꯊꯥꯡꯒꯥꯜ ꯂꯝꯕꯤ ꯁꯦꯝꯒꯠꯄ, ꯏꯝꯐꯥꯜ ꯁꯤꯇꯤ ꯃꯅꯨꯡꯗ ꯃꯤꯌꯥꯝꯗ ꯁꯥꯏꯀꯜ ꯁꯤꯖꯤꯟꯅꯕꯒꯤ ꯈꯨꯗꯣꯡꯆꯥꯕ ꯄꯤꯕꯒꯤ ꯊꯕꯛꯁꯤꯡ ꯄꯥꯏꯈꯠꯈ꯭ꯔꯕ ꯃꯇꯨꯡꯗ ꯃꯤꯁꯟ ꯑꯁꯤꯒꯤ ꯑꯅꯤꯁꯨꯕ ꯐꯦꯖꯇ ꯀꯪꯂꯥ ꯅꯣꯡꯄꯣꯛ ꯇꯣꯔꯕꯥꯟꯒꯨꯝꯅ ꯅꯣꯡꯄꯣꯛ ꯊꯣꯡꯒꯤ ꯑꯋꯥꯡ ꯊꯪꯕ ꯁꯔꯨꯛꯇ ꯁꯦꯝꯒꯠꯄ ꯑꯃꯁꯨꯡ ꯏꯝꯐꯥꯜ ꯇꯨꯔꯦꯜꯒꯤ ꯅꯣꯡꯄꯣꯛ ꯊꯪꯕ ꯁꯔꯨꯛ ꯑꯁꯤꯗ ꯆꯠꯂꯤꯕ ꯂꯝꯕꯤ ꯑꯁꯤ ꯄꯥꯛꯊꯣꯛꯍꯟꯗꯨꯅ ꯃꯣꯇꯣꯔꯦꯕꯜ ꯑꯣꯏꯕ ꯂꯝꯕꯤ ꯁꯦꯝꯕꯒ ꯂꯣꯏꯅꯅ ꯇꯨꯔꯦꯜꯒꯤ ꯇꯣꯔꯕꯥꯟ ꯑꯁꯤ ꯃꯁꯛ ꯊꯣꯛꯅ ꯐꯖꯅ ꯁꯦꯝꯒꯠꯄꯒꯤ ꯊꯕꯛꯁꯤꯡ ꯄꯥꯏꯈꯠꯄ ꯌꯥꯎꯔꯤꯕꯅꯤ ꯍꯥꯏꯔꯤ꯫ ꯁꯟꯖꯦꯟꯊꯣꯡꯗꯒꯤ ꯃꯤꯅꯨꯊꯣꯡ ꯐꯥꯎꯕꯒꯤ ꯆꯥꯎꯔꯥꯛꯅ ꯀꯤꯂꯣꯃꯤꯇꯔ 2.1 ꯔꯣꯝ ꯁꯥꯡꯕ ꯂꯝꯕꯤ ꯑꯁꯤ ꯁꯦꯝꯒꯠꯅꯅꯕꯒꯤꯗꯃꯛ ꯇꯦꯟꯗꯔꯅꯆꯤꯡꯕ ꯇꯧꯕ ꯂꯣꯏꯗꯨꯅ ꯋꯥꯔꯛ ꯑꯣꯔꯗꯔ ꯐꯥꯎꯕ ꯃꯔꯤ ꯂꯩꯅꯕ ꯑꯦꯖꯦꯟꯁꯤꯗ ꯁꯤꯟꯅꯈꯤꯕ ꯂꯩꯈ꯭ꯔꯦ꯫ ꯂꯣꯏꯅꯅ ꯂꯝꯕꯤ ꯑꯁꯤ ꯁꯦꯝꯒꯠꯅꯅꯕꯒꯤꯗꯃꯛ Ministry of Housing and Urban Affairsꯇꯒꯤ ꯑꯄꯨꯟꯕ ꯄ꯭ꯔꯣꯖꯦꯛ ꯑꯁꯤꯒꯤ ꯆꯥꯗ 20 ꯂꯣꯝꯒꯤ ꯁꯦꯟꯐꯝ ꯑꯍꯥꯟꯕ ꯏꯟꯁꯇꯣꯜꯃꯦꯟꯠꯀꯤ ꯑꯣꯏꯅ ꯄꯤꯔꯛꯈ꯭ꯔꯦ꯫ ꯄꯨꯂꯤꯁꯅ ꯄ꯭ꯔꯣꯇꯦꯁ ꯊꯨꯒꯥꯏꯕꯗ ꯀꯣꯡꯒ꯭ꯔꯦꯁ ꯋꯥꯔꯀꯔ ꯃꯔꯤ ꯁꯣꯛꯂꯦ꯫ ꯏꯟꯗꯤꯌꯟ ꯅꯦꯁꯅꯦꯜ ꯀꯣꯡꯒ꯭ꯔꯦꯁꯀꯤ ꯂꯨꯆꯤꯡꯕ ꯔꯥꯍꯨꯜ ꯒꯥꯟꯙꯤ ꯗꯤꯁꯀ꯭ꯋꯥꯂꯤꯐꯥꯏ ꯇꯧꯈꯤꯕꯕꯨ ꯌꯥꯅꯤꯡꯗꯕ ꯐꯣꯡꯗꯣꯛꯄ ꯑꯃꯁꯨꯡ ꯂꯩꯕꯥꯛ ꯑꯁꯤꯒꯤ ꯗꯦꯃꯣꯀ꯭ꯔꯦꯁꯤ ꯀꯜꯂꯨ ꯍꯥꯏꯕ ꯗꯤꯃꯥꯟ ꯇꯧꯔꯗꯨꯅ ꯉꯁꯤ ꯅꯨꯃꯤꯗꯥꯡ ꯋꯥꯏꯔꯝ ꯏꯝꯐꯥꯜꯗ ꯆꯠꯊꯈꯤꯕ ꯀꯣꯡꯒ꯭ꯔꯦꯁ ꯋꯥꯔꯀꯔꯁꯤꯡꯒꯤ ꯄ꯭ꯔꯣꯇꯦꯁ ꯄꯨꯂꯤꯁꯅ ꯂꯥꯛꯁꯤꯟꯕꯗ ꯌꯥꯝꯗ꯭ꯔꯕꯗ ꯅꯨꯄꯤ ꯋꯥꯔꯀꯔ ꯃꯔꯤ ꯁꯣꯛꯇꯨꯅ ꯂꯩꯈꯠꯅꯈ꯭ꯔꯦ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤ, MPCCꯒꯤ ꯃꯈꯥꯗ ꯂꯩꯕ ꯁꯦꯕꯥ ꯗꯜꯒꯤ ꯋꯥꯔꯀꯔꯁꯤꯡꯅ ꯀꯪꯂꯥꯒꯤ ꯃꯅꯤꯡ ꯊꯪꯕ ꯁꯅꯥꯊꯣꯡ ꯃꯃꯥꯡꯗ BJP ꯂꯩꯉꯥꯛꯅ ꯅꯦꯁꯅꯦꯜ ꯑꯦꯖꯦꯟꯁꯤꯁꯤꯡ ꯁꯨꯄꯥꯏ ꯄꯥꯏꯁꯤꯟꯗꯨꯅ ꯀꯣꯡꯒ꯭ꯔꯦꯁꯇ ꯆꯠꯊꯔꯛꯂꯤꯕ ꯑꯋꯣꯠ ꯑꯅꯩ ꯌꯥꯅꯤꯡꯗꯕ ꯐꯣꯡꯗꯣꯛꯇꯨꯅ ꯀꯦꯟꯗꯜ ꯂꯥꯏꯇꯤꯡ ꯄꯥꯡꯊꯣꯛꯈꯤ꯫ ꯁꯦꯕꯥ ꯗꯜꯒꯤ ꯊꯧꯃꯤꯁꯤꯡꯅ ꯃꯈꯣꯏꯒꯤ ꯐꯤꯖꯣꯜ ꯁꯦꯠꯇꯨꯅ ꯀꯪꯂꯥꯒꯤ ꯃꯅꯤꯡ ꯊꯪꯕ ꯁꯅꯥꯊꯣꯡ ꯃꯄꯥꯗ ꯄ꯭ꯔꯣꯇꯦꯁ ꯇꯧꯔꯤꯉꯩꯗ ꯏꯝꯐꯥꯜ ꯋꯦꯁ ꯗꯤꯁꯇ꯭ꯔꯤꯛ ꯄꯨꯂꯤꯁꯀꯤ ꯇꯤꯝ ꯀꯌꯥꯃꯔꯨꯝ ꯆꯪꯁꯤꯜꯂꯛꯈꯤ꯫ ꯄꯨꯂꯤꯁ ꯄꯥꯔꯁꯟꯁꯤꯡ ꯑꯗꯨꯅ ꯇꯤꯌꯔ ꯒ꯭ꯌꯥꯁ ꯁ꯭ꯄ꯭ꯔꯦ ꯀꯥꯞꯁꯤꯟꯗꯨꯅ ꯀꯣꯡꯒ꯭ꯔꯦꯁ ꯋꯥꯔꯀꯔꯁꯤꯡ ꯑꯗꯨ ꯇꯥꯟꯈꯥꯏꯅꯅꯕ ꯍꯣꯠꯅꯔꯛꯈꯤ꯫ ꯃꯣꯔꯣꯛ ꯒ꯭ꯌꯥꯁ ꯁ꯭ꯄ꯭ꯔꯦ ꯑꯗꯨ ꯀꯥꯞꯄꯗꯒꯤ ꯁꯦꯕꯥ ꯗꯜꯒꯤ ꯋꯥꯔꯀꯔꯁꯤꯡ ꯀꯥꯏꯗꯨꯅ ꯆꯦꯟꯕ ꯍꯧꯔꯛꯈꯤ꯫ ꯃꯗꯨꯗ ꯅꯨꯄꯤ ꯃꯔꯤ ꯋꯥꯟꯊꯔꯛꯈꯤꯕꯅꯤ ꯍꯥꯏꯔꯤ꯫ ꯄ꯭ꯔꯣꯇꯦꯁ ꯇꯧꯔꯝꯕ ꯃꯌꯥꯝ ꯑꯗꯨ BT ꯔꯣꯗꯇ ꯂꯩꯕ ꯀꯣꯡꯒ꯭ꯔꯦꯁ ꯑꯣꯐꯤꯁꯇ ꯆꯪꯁꯤꯜꯂꯛꯂꯕ ꯇꯨꯡꯗ ꯄꯥꯔꯇꯤ ꯑꯁꯤꯒꯤ ꯚꯥꯏꯁ ꯄ꯭ꯔꯦꯁꯤꯗꯦꯟꯠ L ꯇꯤꯂꯣꯇꯃꯥ ꯄꯥꯎꯃꯤꯁꯤꯡꯗ ꯍꯥꯏꯈꯤ, ꯀꯣꯡꯒ꯭ꯔꯦꯁꯀꯤ ꯄ꯭ꯔꯣꯇꯦꯁ ꯑꯁꯤ ꯏꯆꯝꯅ ꯆꯝꯅ ꯀꯦꯟꯗꯜ ꯃꯆꯥ ꯑꯃꯃꯝ ꯄꯥꯏꯔꯒ ꯀꯅꯥꯒꯨꯝꯕ ꯑꯃꯗꯗ ꯑꯀꯥꯏꯕ ꯄꯤꯗꯕ ꯃꯈꯜꯒꯤꯅꯤ꯫ ꯃꯁꯤ ꯐꯥꯎꯕ ꯄꯥꯡꯊꯣꯛꯄ ꯌꯥꯗꯕ ꯂꯩꯉꯥꯛꯀꯤ ꯊꯧꯑꯣꯡ ꯑꯁꯤ ꯀꯤꯅꯤꯡꯉꯥꯏ ꯑꯣꯏꯔꯛꯂꯦ꯫ ꯔꯥꯍꯨꯜ ꯒꯥꯟꯙꯤ ꯗꯤꯁꯀ꯭ꯋꯥꯂꯤꯐꯥꯏ ꯇꯧꯔꯤꯕꯁꯤꯒꯤ ꯃꯄꯨꯡ ꯑꯣꯏꯕ ꯃꯔꯝꯗꯤ, ꯔꯥꯍꯨꯜ ꯒꯥꯟꯙꯤ ꯗꯤꯁꯀ꯭ꯋꯥꯂꯤꯐꯥꯏ ꯇꯧꯔꯤꯕ ꯑꯁꯤꯒꯤ ꯃꯄꯨꯡ ꯑꯣꯏꯕ ꯃꯔꯝꯗꯤ ꯃꯥꯅ ꯄꯥꯔꯂꯤꯌꯥꯃꯦꯟꯠꯇ ꯍꯪꯂꯛꯀꯗꯕ ꯋꯥꯍꯪ ꯃꯌꯥꯝꯁꯤꯡ, ꯑꯗꯥꯅꯤꯒ ꯃꯣꯗꯤꯒ ꯀꯔꯤ ꯃꯔꯤ ꯂꯩꯅꯔꯤꯕꯒꯦ ꯍꯥꯏꯕꯅꯆꯤꯡꯕꯁꯤꯡ ꯑꯁꯤꯗꯒꯤ ꯄꯥꯎꯈꯨꯝ ꯄꯤꯕ ꯀꯤꯕꯅ ꯃꯔꯝ ꯑꯣꯏꯔꯒꯅꯤ꯫ ꯃꯤꯅꯤꯁꯇꯔꯒꯤ PRO ꯁꯥꯔꯒ ꯒꯥꯔꯤ ꯐꯥꯖꯤꯟꯈꯤꯕꯒꯤ ꯋꯥꯊꯣꯛ ꯆꯥꯎꯊꯣꯔꯛꯀꯗꯧꯔꯤ꯫ ꯕꯟ ꯌꯥꯎꯅ ꯑꯀꯟꯕ ꯈꯣꯡꯖꯪ ꯀꯌꯥ ꯆꯪꯁꯤꯜꯂꯒꯅꯤ ꯑꯦꯁꯣꯁꯤꯌꯦꯁꯟ꯫ ꯐꯣꯔꯦꯁ ꯃꯤꯅꯤꯁꯇꯔꯒꯤ PRO ꯁꯥꯔꯒ ꯗꯤꯃꯥꯄꯨꯔꯗꯒꯤ ꯏꯝꯐꯥꯜ ꯇꯝꯅ ꯂꯩꯉꯣꯏ ꯄꯨꯔꯒ ꯂꯥꯛꯄ ꯇꯥꯇꯥ ꯇ꯭ꯔꯛ ꯑꯃ TP ꯌꯥꯎꯗꯦ ꯍꯥꯏꯅ ꯐꯥꯖꯤꯟꯈꯤꯕꯒꯤ ꯋꯥꯊꯣꯛ ꯆꯥꯎꯊꯣꯔꯛꯀꯗꯧꯔꯤ꯫ ꯊꯧꯗꯣꯛ ꯑꯁꯤꯒꯤ ꯃꯇꯥꯡꯗ ꯃꯤꯅꯤꯁꯇꯔꯒꯤ PROꯒꯤ ꯃꯥꯏꯀꯩꯗꯒꯤ ꯃꯈꯣꯏꯒ ꯃꯔꯤ ꯂꯩꯅꯗꯦ ꯍꯥꯏꯅ ꯁꯦꯡꯗꯣꯔꯛꯈ꯭ꯔꯦ꯫ ꯃꯁꯤꯅ ꯃꯔꯝ ꯑꯣꯏꯔꯒ ꯒꯥꯔꯤ ꯑꯗꯨ ꯀꯅꯥꯅ ꯐꯥꯈꯤꯕꯅꯣ ꯍꯥꯏꯕ ꯆꯞ ꯆꯥꯅ ꯈꯪꯕ ꯉꯝꯈ꯭ꯔꯦ꯫ All Manipur Gorkha Drivers and Owners Association ꯑꯃꯁꯨꯡ ꯃꯅꯤꯄꯨꯔ ꯗ꯭ꯔꯥꯏꯚꯔꯁ ꯑꯦꯁꯣꯁꯤꯌꯦꯁꯟꯒꯤ ꯃꯥꯏꯀꯩꯗꯒꯤ ꯒꯥꯔꯤ ꯐꯥꯔꯤꯕ ꯀꯥꯡꯕꯨ ꯑꯗꯨ ꯄꯨꯊꯣꯛꯇ꯭ꯔꯤꯕ ꯐꯥꯎꯕ ꯃꯣꯠꯄꯨꯡ ꯐꯣꯔꯦꯁ ꯔꯦꯟꯖ ꯑꯣꯐꯤꯁꯇ ꯐꯥꯖꯤꯟꯗꯨꯅ ꯂꯩꯔꯤꯕ ꯒꯥꯔꯤ ꯑꯗꯨ ꯂꯧꯊꯣꯛꯂꯣꯏ꯫ ꯒꯥꯔꯤꯁꯤꯡ ꯂꯦꯞꯄ ꯌꯥꯎꯅ ꯃꯈꯜ ꯃꯈꯥ ꯀꯌꯥꯒꯤ ꯈꯣꯡꯖꯪꯁꯤꯡ ꯆꯪꯁꯤꯜꯂꯒꯅꯤ ꯍꯥꯏꯅ All Manipur Gorkha Drivers and Owners Associationꯒꯤ president Anil ꯈꯋꯥꯁꯅ ꯉꯁꯤ ꯅꯨꯃꯤꯗꯥꯡ ꯃꯣꯠꯄꯨꯡ ꯐꯣꯔꯦꯁ ꯒꯦꯠꯇ ꯄꯥꯎꯃꯤꯁꯤꯡꯒ ꯎꯅꯕ ꯑꯃꯗ ꯐꯣꯡꯗꯣꯛꯈ꯭ꯔꯦ꯫ ꯃꯅꯤꯄꯨꯔ ꯗ꯭ꯔꯥꯏꯚꯔꯁ ꯑꯦꯁꯣꯁꯤꯌꯦꯁꯟꯒꯤ ꯃꯤꯍꯨꯠꯁꯤꯡ ꯌꯥꯎꯅ ꯄꯥꯡꯊꯣꯛꯈꯤꯕ ꯄꯥꯎꯒꯤ ꯃꯤꯐꯝ ꯑꯗꯨꯗ All Manipur Gorkha Drivers and Owners Associationꯒꯤ president Anil ꯈꯋꯥꯁꯅ ꯃꯈꯥ ꯇꯥꯅ ꯍꯥꯏꯈꯤꯕꯗ, ꯊꯥ ꯑꯁꯤꯒꯤ 28ꯒꯤ ꯅꯣꯡꯌꯥꯏ ꯃꯇꯨꯡ ꯄꯨꯡ 1ꯔꯣꯝ ꯇꯥꯕ ꯃꯇꯝꯗ ꯗꯤꯃꯥꯄꯨꯔꯗꯒꯤ ꯏꯝꯐꯥꯜ ꯇꯝꯅ ꯂꯥꯛꯈꯤꯕ ꯇꯥꯇꯥ ꯇ꯭ꯔꯛ ꯑꯅꯤ ꯀꯪꯂꯥꯇꯣꯝꯕꯤ ꯃꯟꯗꯤꯔ ꯌꯧꯔꯝꯗꯥꯏꯗ ꯂꯩꯕ ꯀꯪꯂꯥꯇꯣꯝꯕꯤ ꯒꯦꯠ ꯃꯌꯥꯗ ꯐꯣꯔꯦꯁ ꯃꯤꯅꯤꯁꯇꯔꯒꯤ PROꯅꯤ ꯍꯥꯏꯖꯕ ꯀꯥꯡꯕꯨ ꯈꯔꯅ TP ꯌꯥꯎꯗꯦ ꯍꯥꯏꯅ ꯐꯥꯈꯤ꯫ ꯂꯣꯏꯅꯅ ꯐꯥꯔꯤꯕ ꯒꯥꯔꯤ ꯑꯅꯤ ꯑꯗꯨꯒꯤ ꯃꯅꯨꯡꯗ ꯑꯃꯗꯤ ꯐꯥꯏꯟ ꯂꯧꯔꯒ ꯊꯥꯗꯣꯛꯈ꯭ꯔꯦ꯫ ꯑꯗꯨꯕꯨ ꯂꯩꯉꯣꯏ ꯄꯨꯔꯒ ꯂꯥꯛꯄ ꯒꯥꯔꯤ ꯑꯃꯗꯤ ꯐꯥꯏꯟꯒꯤ ꯁꯦꯟꯐꯝ ꯑꯗꯨ ꯊꯤꯅꯤꯡꯉꯥꯏ ꯂꯩꯇꯦ ꯍꯥꯏꯅ ꯂꯩꯍꯧꯈꯤ꯫ ꯂꯣꯏꯅꯅ ꯃꯔꯤ ꯂꯩꯅꯕ ꯐꯣꯔꯦꯁ ꯔꯦꯟꯖ ꯑꯣꯐꯤꯁꯇꯒꯤ TP ꯀꯛꯇꯨꯅ ꯂꯥꯛꯂꯕ ꯃꯇꯨꯡꯗꯁꯨ ꯒꯥꯔꯤ ꯑꯗꯨ ꯀꯥꯡꯄꯣꯛꯄꯤ ꯐꯣꯔꯦꯁ ꯔꯦꯟꯖ ꯑꯣꯐꯤꯁ ꯃꯌꯥꯗ ꯐꯥꯖꯤꯜꯂꯒ ꯊꯝꯈꯤ꯫ ꯊꯧꯗꯣꯛ ꯑꯁꯤꯒꯤ ꯃꯇꯥꯡꯗ All Manipur Gorkha Drivers and Owner Associationꯒꯤ ꯄ꯭ꯔꯦꯁꯤꯗꯦꯟꯠꯅ ꯃꯁꯥꯅ ꯐꯣꯔꯦꯁ ꯃꯤꯅꯤꯁꯇꯔꯒꯤ PROꯅꯤ ꯍꯥꯏꯖꯕ ꯁꯦꯛꯃꯥꯏꯗꯒꯤ ꯎꯁꯝ ꯂꯣꯈꯣꯏ ꯀꯧꯕ ꯑꯃꯒ ꯋꯥꯔꯤ ꯁꯥꯟꯅꯕꯗ, ꯃꯈꯣꯏꯗꯤ ꯍꯥꯌꯔ ꯑꯣꯊꯣꯔꯤꯇꯤꯅ ꯍꯥꯏꯔꯛꯄꯒꯤ ꯃꯇꯨꯡ ꯏꯟꯅ ꯐꯥꯕꯅꯤ, ꯃꯈꯣꯏꯅ ꯀꯔꯤꯁꯨ ꯇꯧꯕ ꯉꯝꯗꯦ, ꯍꯥꯌꯔ ꯑꯣꯊꯣꯔꯤꯇꯤꯒ ꯎꯅꯗꯨꯅ ꯋꯥꯔꯤ ꯁꯥꯕꯤꯌꯨ ꯍꯥꯏꯅ ꯈꯪꯍꯜꯂꯛꯈꯤ꯫ ꯃꯗꯨꯒꯤ ꯃꯇꯨꯡ ꯏꯟꯅ ꯑꯦꯁꯣꯁꯤꯌꯦꯁꯟꯒꯤ ꯀꯥꯡꯕꯨꯁꯤꯡꯅ ꯏꯝꯐꯥꯜꯗ ꯂꯥꯛꯇꯨꯅ ꯐꯣꯔꯦꯁ ꯃꯤꯅꯤꯁꯇꯔꯒꯤ PROꯒ ꯋꯥꯔꯤ ꯁꯥꯟꯅꯕꯗ ꯃꯈꯣꯏꯒꯤ ꯅꯣꯂꯦꯖ ꯂꯩꯇꯦ, ꯂꯣꯏꯅꯅ ꯊꯧꯗꯣꯛ ꯑꯗꯨ ꯃꯈꯣꯏꯒ ꯃꯔꯤ ꯂꯩꯅꯗꯦ, ꯑꯗꯨꯕꯨ ꯐꯥꯖꯤꯜꯂꯤꯕ ꯒꯥꯔꯤ ꯑꯗꯨ ꯊꯥꯗꯣꯛꯅꯕ DFOꯗ ꯍꯥꯏꯔꯒꯦ ꯍꯥꯏꯅ ꯊꯥꯖꯕ ꯄꯤꯔꯛꯈꯤ꯫ ꯔꯤꯝꯁꯀꯤ ꯊꯕꯛ ꯂꯧꯕꯒꯤ ꯃꯇꯥꯡꯗ ꯑꯦꯄ꯭ꯔꯤꯜ 3ꯗꯒꯤ ꯆꯤꯡꯒꯤ ꯗꯤꯁꯇ꯭ꯔꯤꯛꯁꯤꯡꯗ ꯈꯣꯡꯖꯪ ꯆꯪꯁꯤꯜꯂꯒꯅꯤ, ꯑꯁꯣꯝ꯫ ꯔꯤꯝꯁꯀꯤ ꯒ꯭ꯔꯨꯞ C ꯑꯃꯗꯤ Dꯒꯤ ꯊꯕꯛ ꯂꯧꯕꯗ ꯇ꯭ꯔꯥꯏꯕꯦꯜꯁꯤꯡꯒꯤ ꯔꯤꯖꯥꯔꯕꯦꯁꯟ ꯅꯤꯡꯊꯤꯅ ꯄꯤꯕꯤꯗꯕꯒꯤꯗꯃꯛ ꯂꯥꯛꯂꯤꯕ ꯑꯦꯄ꯭ꯔꯤꯜ 3ꯗꯒꯤ ꯃꯅꯤꯄꯨꯔꯒꯤ ꯆꯤꯡꯒꯤ ꯗꯤꯁꯇ꯭ꯔꯤꯛꯁꯤꯡꯗ ꯈꯣꯡꯖꯪ ꯆꯪꯁꯤꯜꯂꯒꯅꯤ ꯍꯥꯏꯅ All Tribal Students Union Manipur, ꯑꯁꯣꯝꯅ ꯐꯣꯡꯗꯣꯔꯛꯂꯤ꯫ ꯑꯁꯣꯝꯒꯤ Department of Information and Publicityꯅ ꯊꯥꯗꯣꯔꯛꯄ ꯆꯦꯔꯣꯜ ꯑꯃꯅ ꯍꯥꯏ, ꯔꯤꯀ꯭ꯔꯨꯠꯃꯦꯟꯠ ꯑꯁꯤꯒꯤ ꯃꯥꯌꯣꯛꯇ ꯈꯣꯡꯖꯪ ꯆꯪꯁꯤꯟꯅꯅꯕ ꯑꯁꯣꯝꯅ ꯐꯤꯔꯦꯞ ꯂꯧꯔꯛꯂꯤꯕ ꯑꯁꯤ ꯃꯃꯥꯡꯊꯛꯇ ꯀꯌꯥꯔꯛ ꯍꯟꯅ ꯔꯤꯝꯁꯀꯤ ꯑꯣꯊꯣꯔꯤꯇꯤꯗ ꯍꯥꯏꯖꯗꯨꯅ ꯂꯥꯛꯂꯕꯁꯨ ꯇꯥꯕꯤꯔꯛꯇꯕꯗꯒꯤꯅꯤ꯫ ꯏꯟꯗꯤꯌꯥ ꯒꯚꯔꯟꯃꯦꯟꯠꯀꯤ Department of Personnel and Trainingꯒꯤ ꯃꯇꯨꯡ ꯏꯟꯅ ꯒ꯭ꯔꯨꯞ C ꯑꯃꯗꯤ Dꯒꯤ ꯊꯕꯛ ꯂꯧꯕ ꯃꯇꯝꯗ ꯂꯝ ꯂꯝ ꯑꯗꯨꯒꯤ ꯂꯝ ꯂꯝ ꯑꯗꯨꯗꯒꯤ ꯃꯤ ꯂꯧꯒꯗꯕꯅꯤ, ꯂꯣꯏꯅꯅ ꯃꯤꯁꯤꯡꯒꯤ ꯃꯇꯨꯡ ꯏꯟꯅ SC, ST ꯑꯃꯗꯤ OBCꯒꯤ ꯀꯣꯇꯥ ꯌꯦꯟꯊꯣꯛꯀꯗꯕꯅꯤ ꯍꯥꯏꯅ ꯌꯥꯎꯔꯤ꯫ ꯃꯅꯤꯄꯨꯔꯒꯤ ꯑꯣꯏꯅꯗꯤ ꯒ꯭ꯔꯨꯞ C ꯑꯃꯗꯤ Dꯒꯤ ꯁꯦꯟꯇ꯭ꯔꯦꯜ ꯏꯟꯁꯇꯤꯇ꯭ꯌꯨꯁꯟꯁꯤꯡꯒꯤ ꯊꯕꯛ ꯂꯧꯕ ꯃꯇꯝꯗ SCꯒꯤ ꯆꯥꯗ 10, SCꯒꯤ ꯆꯥꯗ 3, STꯒꯤ ꯆꯥꯗ 34 ꯑꯃꯁꯨꯡ OBCꯒꯤ ꯆꯥꯗ 13 ꯑꯣꯏꯔꯤꯕꯅꯤ꯫ ꯑꯗꯨꯕꯨ ꯁꯦꯟꯇꯔꯒꯤ ꯑꯣꯔꯗꯔ ꯑꯁꯤꯒꯤ ꯋꯥꯡꯃꯗ ꯔꯤꯝꯁꯅ MTS ꯄꯣꯁ 134ꯒꯤ ꯅꯣꯇꯤꯁ ꯊꯣꯛꯄ, LDC ꯄꯣꯁ ꯃꯥꯄꯟꯒꯤ ꯅꯣꯇꯤꯁ ꯊꯣꯛꯄꯗ ꯀꯥꯡꯂꯣꯟ ꯑꯁꯤ ꯉꯥꯛꯂꯛꯈꯤꯗꯦ꯫ ꯃꯁꯤꯒꯤ ꯃꯇꯨꯡꯗ ꯑꯁꯨꯝꯅ ꯔꯤꯝꯁ ꯑꯣꯊꯣꯔꯤꯇꯤꯗ ꯀꯝꯄ꯭ꯂꯦꯟ ꯊꯥꯡꯒꯠꯈꯤ꯫ ꯍꯤꯔꯝ ꯑꯁꯤꯒꯤ ꯃꯇꯥꯡꯗ ꯔꯤꯝꯁ ꯑꯣꯊꯣꯔꯤꯇꯤ ꯑꯃꯗꯤ ꯑꯁꯨꯝꯒ ꯀꯌꯥꯔꯛ ꯍꯟꯅ ꯎꯅꯗꯨꯅ ꯋꯥꯔꯤ ꯁꯥꯟꯅꯈ꯭ꯔꯦ꯫ ꯃꯁꯤꯗꯁꯨ ꯅꯠꯇꯅ Parliamentary Committee, National Commission for Scheduled Tribe ꯑꯃꯗꯤ ꯔꯤꯝꯁ ꯑꯣꯊꯣꯔꯤꯇꯤꯒꯁꯨ ꯄꯨꯟꯅ ꯐꯝꯃꯤꯟꯅꯗꯨꯅ ꯋꯥꯔꯤ ꯁꯥꯟꯅꯈ꯭ꯔꯕꯅꯤ꯫ ꯑꯁꯨꯝꯅ ꯊꯦꯡꯈꯥꯡ ꯀꯌꯥꯔꯛꯇ ꯋꯥꯔꯤ ꯁꯥꯟꯅꯕ ꯂꯩꯈ꯭ꯔꯕꯁꯨ, ꯔꯤꯝꯁ ꯑꯣꯊꯣꯔꯤꯇꯤꯅ ꯊꯕꯛ ꯑꯃꯠꯇ ꯄꯥꯏꯈꯠꯇꯅ ꯂꯩꯔꯛꯂꯤꯕ ꯑꯁꯤ ꯏꯟꯗꯤꯌꯟ ꯀꯟꯁꯇꯤꯇ꯭ꯌꯨꯁꯟ ꯑꯃꯗꯤ ꯃꯅꯤꯄꯨꯔꯒꯤ ꯇ꯭ꯔꯥꯏꯕꯦꯜꯁꯤꯡꯕꯨ ꯁꯤꯡꯅꯕꯅꯤ ꯍꯥꯏꯅ ꯂꯧꯏ꯫ ꯃꯔꯝ ꯑꯁꯤꯅ ꯊꯥ ꯑꯁꯤꯒꯤ 27ꯇ ꯄꯥꯡꯊꯣꯛꯈꯤꯕ ꯑꯁꯣꯝꯒꯤ ꯑꯍꯨꯝꯁꯨꯕ ꯖꯦꯅꯔꯦꯜ ꯑꯦꯁꯦꯝꯕ꯭ꯂꯤꯅ ꯑꯦꯄ꯭ꯔꯤꯜ 3ꯗꯒꯤ ꯆꯤꯡꯒꯤ ꯗꯤꯁꯇ꯭ꯔꯤꯛꯁꯤꯡꯗ ꯈꯣꯡꯖꯪ ꯆꯪꯁꯤꯟꯕ ꯍꯧꯅꯅꯕ ꯐꯤꯔꯦꯞ ꯂꯧꯈꯤꯕꯅꯤ꯫ ꯃꯈꯥ ꯇꯥꯔꯛꯄ ꯑꯇꯣꯞꯄ ꯄꯥꯎꯗ, ꯃꯔꯨꯑꯣꯏꯕ ꯀꯝꯄꯣꯅꯦꯟꯠꯀꯤ ꯊꯕꯛ ꯆꯥꯏꯅꯥꯅ ꯂꯣꯏꯁꯤꯟꯈꯤꯕꯒ ꯃꯥꯂꯦꯝꯒꯤ ꯈ꯭ꯋꯥꯏꯗꯒꯤ ꯆꯥꯎꯕ ꯈꯨꯠꯁꯦꯝꯒꯤ ꯅꯨꯃꯤꯠ ꯑꯅꯧꯕ ꯃꯥꯏ ꯄꯥꯛꯄ ꯑꯃ ꯂꯩꯔꯦ꯫ ꯃꯥꯂꯦꯝꯒꯤ ꯈ꯭ꯋꯥꯏꯗꯒꯤ ꯆꯥꯎꯕ ꯈꯨꯠꯁꯦꯝꯒꯤ ꯅꯨꯃꯤꯠ ꯍꯥꯏꯅꯁꯨ ꯈꯪꯅꯕ International Thermonuclear Experimental Reactor, ITER ꯑꯗꯨꯒꯤ ꯆꯪꯗꯕ ꯌꯥꯗꯕ ꯃꯔꯨꯑꯣꯏꯕ ꯀꯝꯄꯣꯅꯦꯟꯠ ꯑꯃꯒꯤ ꯃꯇꯥꯡꯗ ꯄꯥꯏꯈꯠꯄ ꯊꯕꯛ ꯑꯗꯨ ꯆꯥꯏꯅꯥꯅ ꯃꯄꯨꯡ ꯐꯥꯅ ꯂꯣꯏꯁꯤꯟꯈ꯭ꯔꯦ꯫ ITER ꯍꯥꯏꯔꯤꯕꯁꯤ ꯐ꯭ꯔꯥꯟꯁꯇ ꯂꯩꯕ International Nuclear Fusion Mega Project ꯑꯃꯅꯤ꯫ United States, China, European Union ꯂꯩꯕꯥꯛ 27, United Kingdom, Switzerland, India, Japan, Republic of Korea ꯑꯃꯁꯨꯡ ꯔꯨꯁꯤꯌꯥ ꯌꯥꯎꯅ ꯂꯩꯕꯥꯛ 35ꯒꯤ ꯃꯃꯥꯡꯗ ꯑꯃꯨꯛꯇ ꯎꯈꯤꯗ꯭ꯔꯤꯕ ꯏꯟꯇꯔꯅꯦꯁꯅꯦꯜ ꯀꯣꯂꯥꯕꯣꯔꯦꯁꯟ ꯑꯃꯅꯤ꯫ ꯅꯨꯃꯤꯠꯇ ꯐ꯭ꯌꯨꯋꯦꯜ ꯄꯤꯔꯤꯕ ꯑꯗꯨꯒ ꯆꯞ ꯃꯥꯟꯅꯕ ꯄ꯭ꯔꯣꯁꯦꯁ ꯑꯗꯨ ꯁꯤꯖꯤꯟꯅꯗꯨꯅ ꯔꯤꯑꯦꯛꯇꯔ ꯑꯗꯨꯅ ꯀ꯭ꯂꯤꯟ ꯏꯅꯔꯖꯤ ꯄꯨꯊꯣꯛꯄ ꯉꯝꯒꯅꯤ ꯍꯥꯏꯅ ꯑꯥꯁꯥ ꯇꯧꯔꯤ꯫ ꯃꯁꯤ ꯇꯧꯅꯅꯕꯒꯤꯗꯃꯛ ꯁ꯭ꯇꯥꯔꯁꯤꯡꯒꯤ ꯃꯌꯥꯏ ꯑꯗꯨꯗ ꯆꯠꯊꯔꯤꯕ ꯄ꯭ꯔꯣꯁꯦꯁ ꯅ꯭ꯌꯨꯀ꯭ꯂꯤꯌꯔ ꯐ꯭ꯌꯨꯖꯟ ꯑꯗꯨ ꯊꯣꯛꯍꯟꯅꯕ ꯁꯥꯏꯟꯇꯤꯁꯁꯤꯡꯅ ꯍꯣꯠꯅꯔꯤ꯫ ꯅꯥꯀꯜ ꯑꯃꯔꯣꯝꯗꯅ, UK ꯐꯣꯟꯁꯤꯡ ꯁꯤꯕ ꯌꯥꯕ ꯊꯧꯗꯣꯛꯁꯤꯡ ꯇꯥꯛꯄ ꯑꯦꯂꯔꯠ ꯁꯤꯁꯇꯦꯝ ꯐꯪꯂꯒꯅꯤ꯫ ꯁꯥꯊꯤꯕ ꯋꯦꯗꯔꯒꯤ ꯊꯧꯗꯣꯛꯁꯤꯡꯒꯨꯝꯕ ꯃꯤ ꯁꯤꯕ ꯌꯥꯕ ꯊꯧꯗꯣꯛꯁꯤꯡꯒꯤ ꯃꯇꯥꯡꯗ ꯑꯅꯧꯕ ꯄꯕ꯭ꯂꯤꯛ ꯋꯥꯔꯅꯤꯡ ꯁꯤꯁꯇꯦꯝ ꯑꯃ ꯆꯥꯌꯦꯡꯅꯅꯕ ꯌꯨꯅꯥꯏꯇꯦꯗ ꯀꯤꯡꯗꯝ, UKꯒꯤ ꯃꯐꯝ ꯄꯨꯝꯅꯃꯛꯇ ꯃꯊꯪ ꯊꯥꯗ ꯁꯥꯏꯔꯦꯟꯒ ꯃꯥꯟꯅꯕ ꯑꯦꯂꯔꯠ ꯑꯃ ꯃꯣꯕꯥꯏꯜ ꯐꯣꯟ ꯁꯤꯖꯤꯟꯅꯕꯁꯤꯡꯗ ꯊꯥꯔꯒꯅꯤ ꯍꯥꯏꯅ ꯕ꯭ꯔꯤꯇꯤꯁ ꯒꯚꯔꯟꯃꯦꯟꯠꯅ ꯅꯣꯡꯃꯥꯏꯖꯤꯡ ꯅꯨꯃꯤꯠꯇ ꯂꯥꯎꯊꯣꯛꯈ꯭ꯔꯦ꯫ UK ꯄꯥꯛ ꯁꯟꯕ ꯁ꯭ꯇꯦꯠ ꯑꯃ ꯑꯦꯄ꯭ꯔꯤꯜ 23, UK ꯄꯥꯛ ꯁꯟꯕ ꯇꯦꯁ ꯑꯃ ꯑꯦꯄ꯭ꯔꯤꯜ 23, ꯅꯣꯡꯃꯥꯏꯖꯤꯡꯒꯤ ꯑꯉꯟꯕ ꯅꯨꯃꯤꯗꯥꯡ ꯋꯥꯏꯔꯝꯗ ꯄꯥꯡꯊꯣꯛꯀꯅꯤ꯫ ꯃꯗꯨꯗ ꯃꯤꯌꯥꯝꯅ ꯃꯈꯣꯏꯒꯤ ꯃꯣꯕꯥꯏꯜ ꯐꯣꯟꯁꯤꯡꯗ ꯇꯦꯛꯁ ꯃꯦꯁꯦꯖ ꯑꯃ ꯐꯪꯒꯅꯤ꯫ ꯒꯚꯔꯟꯃꯦꯟꯠꯅ ꯍꯥꯏꯔꯤꯕ ꯑꯅꯧꯕ ꯏꯃꯥꯔꯖꯦꯟꯁꯤ ꯑꯦꯂꯔꯠꯁꯤꯡ ꯑꯁꯤ ꯃꯤꯌꯥꯝꯒꯤ ꯄꯨꯟꯁꯤꯗ ꯈꯨꯗꯛꯀꯤ ꯈꯨꯗꯣꯡꯊꯤꯅꯤꯡꯉꯥꯏ ꯑꯃ ꯂꯩꯕ ꯃꯐꯝ ꯑꯗꯨ ꯈꯛꯇꯗ ꯊꯥꯗꯨꯅ ꯌꯥꯝꯅ ꯇꯥꯡꯅ ꯁꯤꯖꯤꯟꯅꯒꯅꯤ꯫ ꯃꯔꯝ ꯑꯗꯨꯅ ꯑꯦꯂꯔꯠ ꯑꯃ ꯃꯤꯑꯣꯏ ꯀꯌꯥꯅ ꯊꯥ ꯀꯌꯥ ꯅꯠꯇ꯭ꯔꯒꯅ ꯆꯍꯤ ꯀꯌꯥ ꯐꯥꯎꯕ ꯐꯪꯗꯕ ꯌꯥꯏ꯫ ꯍꯧꯖꯤꯛꯃꯛꯀꯤꯗꯤ ꯀꯣꯟꯁꯤꯟꯗ꯭ꯔꯕ ꯑꯦꯂꯔꯠꯁꯤꯡꯁꯨ ꯊꯣꯛꯂꯛꯄ ꯌꯥꯕ ꯊꯧꯗꯣꯛꯁꯤꯡꯒꯤ ꯂꯤꯁ ꯑꯗꯨꯗ ꯍꯥꯞꯆꯤꯜꯂꯒꯅꯤ꯫ ꯃꯇꯝꯒꯤ ꯃꯇꯨꯡ ꯏꯟꯅ ꯃꯗꯨꯒꯤꯗꯃꯛ ꯅꯣꯇꯤꯐꯤꯀꯦꯁꯟ ꯑꯃ ꯊꯣꯛꯂꯛꯀꯅꯤ꯫ ꯏꯁꯤꯡ ꯏꯆꯥꯎꯗꯒꯤ ꯂꯝꯃꯩ ꯆꯥꯛꯄꯁꯤꯡ ꯌꯥꯎꯅ ꯄꯥꯛ ꯆꯥꯎꯕ ꯑꯀꯤꯕ ꯄꯤꯕ ꯀꯌꯥ ꯊꯦꯡꯅꯅꯕ ꯑꯩꯈꯣꯏꯅ ꯑꯅꯧꯕ ꯏꯃꯥꯔꯖꯦꯟꯁꯤ ꯑꯦꯂꯔꯠ ꯁꯤꯁꯇꯦꯝ ꯑꯃꯒ ꯂꯣꯏꯅꯅ ꯑꯩꯈꯣꯏꯒꯤ ꯂꯩꯕꯥꯛꯅ ꯉꯥꯛꯊꯣꯛꯅꯅꯕꯒꯤ ꯊꯧꯔꯥꯡ ꯑꯗꯨ ꯀꯟꯈꯠꯍꯜꯂꯦ ꯍꯥꯏꯅ ꯀꯦꯕꯤꯅꯦꯠ ꯑꯣꯐꯤꯁ ꯃꯤꯅꯤꯁꯇꯔ ꯑꯣꯂꯤꯚꯔ ꯗꯣꯗꯦꯟꯅ ꯍꯥꯏꯈꯤ꯫ ꯈꯪꯍꯟꯅꯅꯕ ꯑꯃꯁꯨꯡ ꯄꯥꯎ ꯄꯤꯅꯅꯕ ꯑꯩꯈꯣꯏꯒꯤ ꯇꯧꯕ ꯉꯝꯕ ꯑꯗꯨ ꯑꯩꯈꯣꯏꯅ ꯔꯤꯚꯣꯂꯨꯁꯅꯥꯏꯖ ꯇꯧꯔꯦ ꯑꯃꯁꯨꯡ ꯃꯤꯌꯥꯝꯕꯨ ꯁꯣꯏꯗ ꯉꯥꯝꯍꯟꯗꯅꯕ ꯊꯝꯕꯗ ꯑꯩꯈꯣꯏꯅ ꯃꯇꯦꯡ ꯑꯣꯏꯔꯒꯅꯤ꯫ US ꯑꯃꯁꯨꯡ ꯑꯇꯩ ꯃꯐꯝꯁꯤꯡꯗ ꯑꯩꯈꯣꯏꯅ ꯎꯈ꯭ꯔꯕꯒꯨꯝꯅ ꯐꯣꯟ ꯑꯃꯒꯤ ꯑꯉꯥꯡꯕ ꯃꯈꯣꯜ ꯑꯗꯨꯅ ꯄꯨꯟꯁꯤ ꯑꯃ ꯀꯟꯕ ꯉꯝꯍꯜꯂꯒꯅꯤ ꯍꯥꯏꯅ ꯃꯍꯥꯛꯅ ꯍꯥꯏꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫